ꯃꯊꯪꯒꯤ ꯅꯨꯃꯤꯠꯅꯤ꯫ ꯋꯤꯜꯕꯔ ꯀꯣꯂꯦꯖ ꯆꯠꯅꯕ ꯍꯥꯏꯗꯨꯅ ꯃꯥꯒꯤ ꯀꯥꯗ ꯆꯪꯂꯛꯇꯨꯅ ꯗ꯭ꯔꯦꯁ ꯂꯣꯏꯁꯤꯟꯖꯔꯤ꯫ ꯍꯥꯟꯅꯒꯨꯝ ꯃꯁꯝ ꯑꯗꯨ ꯌꯦꯠ ꯊꯪꯕ ꯑꯗꯣꯝꯗ ꯄꯩꯔꯞꯅ ꯍꯥꯠꯂꯤ꯫ ꯇꯟꯖꯥꯗꯨꯗ ꯃꯃꯥ ꯏꯕꯦꯝꯃ ꯂꯩꯁꯅꯥꯁꯨ ꯆꯪꯂꯛꯇꯨꯅ ꯃꯆꯥꯅ ꯇꯧꯔꯤꯕ ꯑꯗꯨ ꯉꯥꯏꯍꯥꯛ ꯌꯦꯡꯗꯨꯅ ꯇꯞꯅ ꯍꯥꯏꯔꯛꯑꯝꯃꯤ꯫ "ꯑꯆꯧꯕ, ꯀꯩꯅꯣ ꯀꯣꯂꯦꯖ ꯆꯠꯄꯗꯕꯨ ꯑꯗꯨ ꯌꯥꯝꯅ ꯀꯦꯔꯤꯗꯨꯕꯣ? ꯍꯣꯔꯦꯟ ꯑꯣꯖꯥꯅ ꯆꯩ ꯂꯥꯛꯑꯣꯏꯗ꯭ꯔꯣ ꯅꯪꯕꯣ?" ꯃꯃꯥꯅ ꯍꯥꯏꯔꯤ ꯉꯥꯡꯂꯤꯗꯨ ꯅꯥꯆꯪꯗꯦ꯫ ꯃꯥꯒꯤ ꯊꯣꯛꯄ ꯄꯔꯐ꯭ꯌꯨꯝ ꯑꯗꯨ ꯂꯧꯗꯨꯅ ꯃꯁꯥ ꯄꯨꯝꯕꯗ ꯆꯥꯏꯁꯤꯜꯂꯤ꯫ ꯄꯨꯡꯂꯣꯏ ꯂꯣꯏꯁꯤꯟꯕ ꯂꯣꯏꯔꯗꯨꯅ ꯃꯃꯥꯗ ꯃꯤꯠꯌꯦꯡ ꯊꯝꯂꯛꯏ꯫ ꯑꯗꯨꯒ ꯅꯣꯡꯃꯤ ꯅꯣꯡꯃꯤ ꯇꯧꯅ ꯑꯃꯨꯛ ꯍꯥꯏꯔꯛꯏ, "ꯍꯣꯏ ꯏꯃꯥ, ꯁꯤꯅꯤ ꯀꯣꯂꯦꯖ ꯂꯥꯏꯐ ꯀꯥꯏꯅ ꯍꯥꯏꯅꯔꯤꯗꯣ꯫ ꯅꯆꯥꯅꯨꯄꯥ ꯅꯥꯏꯇꯣꯝ ꯄꯣꯛꯄ ꯇꯣꯝꯄꯣꯛꯁꯦ ꯈꯔ ꯀꯦꯗ ꯌꯥꯗ꯭ꯔꯦ꯫ ꯍꯣꯔꯦꯟ ꯀꯣꯂꯦꯖꯀꯤ ꯂꯩꯁꯥꯕꯤꯈꯩꯗꯨꯗ ꯃꯃꯤꯠ ꯃꯅꯥꯗꯣ ꯄꯨꯡꯊꯛ ꯊꯛꯀꯠꯍꯟꯒꯦ꯫ ꯏꯇꯨꯡꯁꯤꯗ ꯀꯣꯏꯏꯟ ꯏꯟꯅꯍꯟꯒꯦ꯫ ꯁꯤꯕꯨ ꯌꯥꯝ ꯀꯥꯏꯔꯕ꯭ꯔꯅꯦ ꯏꯃꯥ?" ꯃꯆꯥꯒꯤ ꯋꯥꯗꯨꯗ ꯃꯃꯥ ꯂꯩꯁꯅꯥꯗꯣ ꯅꯣꯡꯃꯤ ꯅꯣꯡꯃꯤ ꯇꯧꯅ ꯋꯥ ꯃꯈꯥ ꯑꯃꯨꯛ ꯇꯥꯔꯛꯑꯝꯃꯤ꯫ "ꯍꯥ? ꯏꯆꯥꯒꯤ ꯋꯥꯈꯜꯁꯤꯗꯤ ꯄꯨꯔꯥ ꯇꯥꯏꯑꯣꯟꯅꯔꯦꯗꯅ꯫ ꯍꯣꯠꯅꯧ, ꯍꯣꯠꯅꯧ꯫ ꯑꯗꯨꯕꯨꯅꯦ ꯑꯆꯧꯕ, ꯍꯣꯔꯦꯟ ꯅꯇꯨꯡꯗ ꯀꯣꯏꯏꯟ ꯏꯟꯅꯍꯟꯕꯗꯁꯨ ꯌꯨꯝꯁꯤꯗꯗꯤꯅꯦ ꯏꯟꯅꯍꯜꯂꯛꯀꯅꯨꯍꯦ꯫ ꯅꯁꯥ ꯃꯇꯤꯛ ꯆꯥꯗ꯭ꯔꯤ ꯐꯥꯎꯗꯤ ꯏꯃꯧꯒ ꯂꯧꯁꯤꯟꯕ ꯉꯝꯈꯤꯔꯣꯏꯍꯦ ꯏꯃꯥꯗꯤ꯫ ꯍꯥ, ꯐꯔꯦ ꯐꯔꯦ, ꯏꯃꯥꯁꯨ ꯅꯪꯒꯤ ꯆꯥꯛꯇꯣ ꯊꯥꯡꯗꯣꯛꯄꯤꯔꯝꯂꯒꯦ꯫ ꯂꯣꯏꯁꯤꯟꯕ ꯂꯣꯏꯔꯒꯅꯦ ꯀꯨꯝꯊꯔꯛꯑꯣꯀꯣ꯫" "ꯍꯣꯏ ꯏꯃꯥ꯫" ꯃꯃꯥ ꯂꯩꯁꯅꯥꯁꯨ ꯐꯥꯒꯤ ꯑꯣꯏ ꯀꯩ ꯑꯣꯏ ꯇꯧꯔꯝꯗꯨꯅ ꯊꯣꯛꯈ꯭ꯔꯦ꯫ ꯋꯤꯜꯕꯤꯌꯔꯁꯨ ꯄꯨꯡꯂꯣꯏ ꯂꯣꯏꯁꯤꯟꯕ ꯂꯣꯏꯔꯗꯨꯅ ꯆꯥꯛꯈꯨꯝꯂꯣꯝꯗ ꯆꯪꯂꯛꯇꯨꯅ ꯆꯥꯛꯇꯨ ꯆꯥꯔꯤ꯫ ꯆꯥꯛ ꯆꯥꯕ ꯂꯣꯏꯔꯗꯨꯅ ꯆꯦꯟꯆꯠ ꯇꯧꯅ ꯀꯣꯂꯦꯖ ꯇꯝꯅ ꯆꯠꯈ꯭ꯔꯦ꯫ ꯉꯥꯏꯍꯥꯛꯀꯤ ꯃꯇꯨꯡ ꯀꯣꯂꯦꯖ ꯌꯧꯔꯛꯂꯗꯨꯅ ꯃꯐꯝ ꯆꯥꯕ ꯑꯃꯗ ꯒꯥꯔꯤ ꯑꯗꯨ ꯄꯥꯔꯛ ꯇꯧꯗꯨꯅ ꯊꯅꯝꯗꯨꯅ ꯀ꯭ꯂꯥꯁ ꯇꯝꯅ ꯆꯪꯂꯛꯏ꯫ ꯀ꯭ꯂꯥꯁꯇꯨ ꯌꯧꯔꯛꯄꯗ ꯃꯥꯒꯤ ꯅꯨꯡꯁꯤꯕꯤꯗꯨꯗ ꯃꯤꯠꯌꯦꯡ ꯊꯝꯂꯛꯏ꯫ ꯑꯗꯨꯕꯨ ꯂꯩꯔꯝꯗꯦ, ꯂꯩꯕ ꯎꯗꯦ꯫ ꯃꯥꯅ ꯍꯦꯛ ꯍꯦꯛ ꯐꯝꯕ ꯕꯦꯟꯁꯇꯨꯗ ꯐꯝꯂꯝꯗ꯭ꯔꯦ꯫ ꯃꯤꯄꯥꯏ ꯆꯥꯎꯔꯕ ꯅꯨꯄꯥ ꯃꯥꯒꯤ ꯊꯃꯣꯏꯗꯨ ꯍꯦꯟꯅ ꯍꯦꯟꯅ ꯃꯤꯄꯥꯏ ꯆꯥꯎꯔꯛꯂꯦ꯫ ꯌꯦꯡꯂꯛꯏ ꯃꯤꯀꯨꯞ ꯈꯨꯗꯤꯡ ꯃꯤꯠꯃꯥꯡꯗ ꯂꯦꯡꯗꯅꯁꯨ ꯊꯝꯅꯤꯡꯏ꯫ ꯑꯗꯨꯕꯨ ꯅꯨꯄꯥ ꯊꯣꯛꯄ ꯉꯝꯗꯕ ꯃꯇꯧꯅ ꯅꯨꯡꯁꯤ ꯐꯣꯡꯗꯣꯛꯄꯗꯤ ꯉꯝꯖꯗ, ꯂꯥꯠꯆꯔꯤ ꯊꯃꯣꯏꯅꯨꯡꯗ ꯅꯨꯡꯁꯤꯕꯤ ꯅꯨꯡꯁꯤꯕꯤ ꯃꯥꯒꯤ ꯁꯛꯇꯝꯕꯨ꯫ ꯈꯪꯉꯤ ꯅꯨꯄꯥ ꯃꯥꯒꯤ ꯁꯣꯟꯊꯕ ꯃꯑꯣꯡ ꯃꯇꯧ ꯑꯗꯨ ꯃꯃꯥꯟꯅꯕ ꯏꯔꯦꯜꯅꯁꯨ꯫ ꯑꯗꯨꯅ ꯇꯞꯅ ꯍꯥꯏꯔꯛꯂꯝꯃꯤ꯫ "ꯀꯩꯗꯧꯔꯒꯦ? ꯅꯁꯥꯗꯣ ꯏꯁꯣꯛ ꯁꯣꯛꯇꯅ ꯎꯏꯗ꯫ ꯍꯛꯆꯥꯡꯒ ꯉꯝꯗꯕ꯭ꯔꯣ ꯅꯪꯕꯣ?" ꯋꯤꯜꯕꯤꯌꯔ ꯁꯣꯔ ꯃꯄꯤ ꯑꯃ ꯍꯣꯟꯗꯣꯛꯂꯒ ꯇꯞꯅ ꯈꯨꯝꯂꯛꯏ꯫ "ꯀꯩꯁꯨ ꯇꯧꯗꯦ꯫ ꯍꯔꯥꯎ ꯍꯔꯥꯎ ꯉꯁꯤꯗꯤ ꯏꯆꯤꯜꯁꯤꯅ ꯃꯥꯕꯨ ꯅꯨꯡꯁꯤ ꯍꯥꯏꯒꯦ ꯈꯟꯅ ꯂꯥꯛꯄꯅꯤ꯫ ꯑꯗꯨꯕꯨ ꯑꯣꯏꯔꯔꯣꯏ꯫ ꯏꯆꯤꯜ ꯄꯦꯟꯅ ꯃꯥꯕꯨ ꯅꯨꯡꯁꯤ ꯍꯥꯏꯅꯤꯡꯂꯕꯁꯨ ꯃꯥꯗꯤ ꯂꯩꯔꯝꯗ꯭ꯔꯦ, ꯂꯦꯞꯂꯝꯗ꯭ꯔꯦ ꯃꯤꯠꯃꯥꯡꯗ꯫" ꯏꯔꯦꯜ ꯅꯣꯡꯃꯤ ꯅꯣꯡꯃꯤ ꯇꯧꯅ ꯋꯥ ꯃꯈꯥ ꯑꯃꯨꯛ ꯇꯥꯔꯛꯏ꯫ "ꯑꯦꯍꯦ, ꯑꯗꯨꯒꯤ ꯑꯣꯏꯔꯦ꯫ ꯁꯦ, ꯀꯩꯁꯨ ꯈꯜꯂꯨꯒꯅꯨ꯫ ꯅꯪꯒꯤ ꯊꯃꯣꯏꯒꯤ ꯃꯕꯦꯝꯃ, ꯊꯃꯣꯏꯒꯤ ꯅꯨꯡꯁꯤꯕꯤꯗꯣ ꯀꯩꯁꯨ ꯃꯥꯡꯉꯣꯏ꯫ ꯃꯄꯥꯜꯗ ꯊꯣꯛꯈꯤꯕꯅꯤ ꯃꯃꯥꯟꯅꯕꯤ ꯃꯩꯉꯧꯕꯤꯒ ꯃꯕꯥꯅꯤ꯫" ꯃꯃꯥꯟꯅꯕ ꯏꯔꯦꯜꯅ ꯍꯥꯏꯔꯛꯂꯤꯕ ꯋꯥꯗꯨ ꯇꯥꯕꯗ ꯋꯥꯈꯜ ꯑꯗꯨ ꯈꯔ ꯐ꯭ꯔꯤ ꯑꯣꯏꯊꯣꯛꯏ꯫ ꯑꯗꯨꯒ ꯇꯞꯅ ꯍꯥꯏꯔꯛꯂꯝꯃꯤ꯫ "ꯑꯣꯍꯣ, ꯑꯩꯗꯤ ꯂꯥꯛꯇ꯭ꯔꯕ꯭ꯔꯥꯅ ꯈꯜꯂꯨꯔꯕ꯫ ꯂꯥꯛꯇꯤ ꯂꯥꯛꯏꯖꯥꯠ ꯑꯣꯏꯔꯦ꯫ ꯂꯥꯛꯑꯣ, ꯑꯩꯈꯣꯏꯁꯨ ꯊꯣꯛꯎꯁꯤ꯫" "ꯍꯣꯏ, ꯊꯣꯛꯎꯁꯤ ꯂꯥꯛꯑꯣ꯫" ꯑꯁꯤ ꯍꯥꯏꯗꯨꯅ ꯑꯅꯤꯗꯨ ꯄꯨꯟꯅ ꯊꯣꯛꯃꯤꯟꯅꯔꯛꯏ꯫ ꯀ꯭ꯂꯥꯁ ꯑꯗꯨꯒꯤ ꯊꯣꯡꯖꯤꯟ ꯑꯗꯨ ꯀꯥꯟꯊꯣꯛꯀꯦ ꯇꯧꯕꯒ ꯀꯗꯣꯝꯗꯒꯤꯅꯣ ꯈꯪꯍꯧꯗ ꯁꯥꯐꯨ ꯀꯟꯅ ꯍꯨꯝꯂꯛꯄ ꯅꯣꯡꯂꯩ ꯑꯃꯅ ꯊꯦꯡꯒꯥꯏꯅꯔꯦ ꯑꯅꯤꯗꯨ꯫ ꯇꯨꯗꯤ ꯇꯨꯍꯧꯗ꯭ꯔꯦ꯫ ꯅꯨꯄꯤ ꯑꯣꯏꯕꯤ ꯃꯍꯥꯛꯇꯨ ꯅꯨꯄꯥ ꯃꯥꯒꯤ ꯃꯈꯨꯠꯇꯨꯅ ꯑꯣꯛꯍꯧꯔꯦ꯫ ꯑꯅꯤꯗꯨ ꯁꯣꯔ ꯍꯣꯟꯒꯅꯤ ꯈꯪꯗ ꯉꯥꯏꯍꯥꯛꯇꯤ ꯃꯤꯠ ꯆꯥꯟꯅꯩ꯫ ꯅꯨꯄꯥ ꯃꯥꯗꯨꯗꯤ ꯋꯥꯈꯜ ꯇꯔꯪ ꯆꯠꯈ꯭ꯔꯦ꯫ ꯏꯔꯦꯜ, ꯃꯥꯏꯉꯧꯕꯤ ꯃꯈꯣꯏ ꯑꯅꯤꯗꯤ ꯅꯣꯛꯐꯦꯠ ꯇꯧꯅ ꯃꯃꯥꯏ ꯑꯗꯨ ꯈꯖꯤꯛ ꯂꯨꯛꯊꯗꯨꯅ ꯂꯩꯈ꯭ꯔꯦ꯫ ꯁꯤꯂꯩꯃ ꯅꯨꯄꯥꯗꯨꯒꯤ ꯃꯊꯕꯥꯛꯇꯨꯗꯒꯤ ꯀꯣꯛꯇꯣꯟ ꯐꯥꯎꯕ ꯌꯦꯡꯂꯛꯏ꯫ ꯋꯤꯜꯕꯤꯌꯔ ꯑꯣꯏꯔꯝꯕꯗꯨꯗ ꯈꯪꯕꯣꯏ ꯂꯥꯛꯄꯣꯏ ꯅꯨꯄꯥꯗꯨꯒꯤ ꯃꯈꯨꯠ ꯑꯗꯨ ꯊꯥꯗꯠꯇꯨꯅ ꯏꯀꯥꯏꯔꯞ ꯇꯧꯅ ꯃꯃꯥꯏ ꯑꯗꯨ ꯈꯖꯤꯛ ꯂꯨꯛꯊꯗꯨꯅ ꯂꯩꯈ꯭ꯔꯦ꯫ ꯋꯤꯜꯕꯤꯌꯔ ꯃꯤꯐꯝ ꯍꯣꯡꯗ ꯌꯦꯡꯗꯨꯅ ꯍꯥꯏꯔꯛꯑꯝꯃꯤ꯫ "ꯁꯣꯔꯤ꯫" ꯂꯨꯛꯊꯗꯨꯅ ꯂꯩꯔꯤꯕꯤ ꯅꯨꯄꯤ ꯑꯗꯨ ꯏꯀꯥꯏꯕꯣꯏ ꯀꯩꯕꯣꯏ ꯇꯧꯗꯨꯅ ꯃꯃꯥꯏ ꯑꯗꯨ ꯈꯖꯤꯛ ꯅꯣꯡꯈꯠꯂꯛꯇꯨꯅ ꯈꯣꯟꯖꯦꯜ ꯊꯣꯛꯄꯣꯏ ꯊꯣꯛꯇꯕꯣꯏ ꯍꯥꯏꯔꯛꯑꯝꯃꯤ꯫ "ꯅꯠꯇꯦ, ꯑꯩꯅ ꯁꯣꯏꯕꯅꯤ꯫ ꯁꯥꯎꯅꯨꯀꯣ, ꯃꯤꯑꯣꯏꯕ ꯍꯥꯏꯕꯁꯤ ꯇꯝꯕ ꯉꯝꯕ ꯅꯠꯇꯦ꯫" ꯑꯁꯤ ꯍꯥꯏꯗꯨꯅ ꯅꯣꯛꯐꯦꯠ ꯇꯧꯅ ꯌꯦꯡꯂꯝꯗꯨꯅ ꯀ꯭ꯂꯥꯁꯇ ꯆꯪꯂꯛꯇꯨꯅ ꯃꯥꯒꯤ ꯕꯦꯟꯁꯇꯨꯗ ꯐꯝꯈ꯭ꯔꯦ꯫ ꯅꯨꯄꯥ ꯃꯍꯥꯛꯁꯨ ꯅꯣꯛꯐꯦꯠ ꯇꯧꯅ ꯌꯦꯡꯍꯧꯔꯤ꯫ ꯑꯁꯨꯝ ꯇꯧꯅ ꯀ꯭ꯂꯥꯁꯇꯨ ꯃꯊꯪ ꯃꯊꯪ ꯇꯧꯔꯛꯄ ꯑꯣꯏꯕꯅ ꯁꯨꯇꯤꯒꯤ ꯃꯇꯝꯅꯤ꯫ ꯋꯤꯜꯕꯤꯌꯔ ꯉꯁꯤꯗꯤ ꯍꯥꯏꯍꯧꯔꯒꯦ ꯈꯟꯅ ꯅꯨꯄꯤ ꯑꯅꯤꯗꯨꯒꯤ ꯃꯅꯥꯛ ꯇꯝꯅ ꯆꯪꯁꯤꯜꯂꯛꯏ꯫ ꯏꯔꯦꯜꯁꯨ ꯅꯣꯛꯐꯦꯠ ꯇꯧꯅ ꯇꯨꯃꯤꯟꯅ ꯌꯦꯡꯖꯔꯤ ꯃꯥꯏꯉꯧꯕꯤꯕꯨ꯫ ꯅꯨꯄꯥ ꯑꯅꯤꯗꯨꯅ ꯆꯪꯁꯤꯜꯂꯛꯄꯗꯨ ꯎꯕꯗ ꯅꯨꯄꯤ ꯑꯅꯤꯗꯨꯁꯨ ꯆꯞ ꯂꯦꯞꯇꯨꯅ ꯍꯥꯏꯔꯛꯂꯝꯃꯤ, "ꯀꯔꯤ ꯍꯥꯏꯕꯤꯗꯣꯏꯅꯣ ꯑꯗꯨꯝ ꯃꯨꯟꯅ ꯌꯦꯡꯂꯤꯗꯨꯕꯣ?" ꯋꯤꯜꯕꯤꯌꯔ ꯃꯈꯨꯠ ꯑꯅꯤꯗꯨꯅ ꯄꯣꯀꯦꯠꯇꯨꯗ ꯍꯨꯝꯖꯤꯟꯗꯨꯅ ꯁꯨꯔ ꯃꯄꯤ ꯑꯃ ꯍꯣꯟꯗꯣꯛꯂꯒ ꯇꯞꯅ ꯍꯥꯏꯔꯛꯏ, "ꯍꯥꯏꯅꯤꯡꯕ ꯋꯥꯗꯤ ꯌꯥꯝꯅ ꯌꯥꯝꯃꯤ꯫ ꯑꯗꯨꯗ ꯏꯁꯝ ꯁꯝꯅ ꯍꯥꯏꯔꯕꯗ, ꯑꯩ ꯅꯪꯕꯨ ꯊꯃꯣꯏ ꯁꯦꯡꯅ ꯅꯨꯡꯁꯤꯌꯦ꯫" ꯋꯤꯜꯕꯤꯌꯔꯒꯤ ꯋꯥꯗꯨ ꯇꯥꯕꯗ ꯁꯤꯂꯩꯃ ꯈꯪꯁꯥꯎ ꯁꯥꯎꯒꯠꯂꯛꯏ꯫ ꯑꯗꯨꯒ ꯋꯥ ꯃꯈꯥ ꯑꯃꯨꯛ ꯇꯥꯔꯛꯏ꯫ "ꯀꯩ ꯍꯥꯏꯕ? ꯑꯩꯁꯦ ꯅꯨꯡꯁꯤꯌꯦꯕ? ꯅꯪꯅ ꯅꯨꯡꯁꯤ ꯍꯦꯛꯇ ꯍꯥꯏꯔꯒ ꯑꯩꯅ ꯇꯔꯥꯏ ꯇꯔꯥꯏꯅ ꯌꯥꯔꯛꯀꯅꯤ ꯀꯥꯏꯅ ꯈꯟꯕ꯭ꯔꯣ? ꯍꯥ? ꯑꯩꯅ ꯀꯣꯂꯦꯖ ꯀꯥꯔꯛꯄꯁꯤꯗꯒꯤꯅꯦ ꯅꯪꯅ ꯑꯩꯉꯣꯟꯗ ꯌꯦꯡꯂꯤꯕ ꯃꯤꯠꯌꯦꯡ ꯅꯥꯌꯦꯡꯗꯣ ꯑꯩꯅ ꯈꯪꯂꯝꯃꯣꯏ ꯀꯥꯏꯅ ꯈꯟꯕ꯭ꯔꯣ? ꯅꯪꯉꯣꯟꯗ ꯀꯌꯥꯔꯛ ꯍꯟꯅ ꯑꯩꯅꯁꯨ ꯍꯥꯏꯈ꯭ꯔꯦ, ꯑꯩꯉꯣꯟꯗ ꯗꯤꯁꯇꯔꯕ ꯇꯧꯔꯛꯀꯅꯨ ꯍꯥꯏꯅ꯫ ꯉꯁꯤꯗꯤ ꯉꯁꯤ ꯑꯣꯏꯔꯦ꯫ ꯃꯊꯪꯗ ꯁꯨꯃꯥꯏꯅꯒ ꯑꯃꯨꯛ ꯍꯥꯏꯔꯛꯂꯕ ꯑꯩꯕꯨ ꯐꯠꯇꯦ ꯍꯥꯏꯅꯨ꯫" ꯏꯀꯥꯏꯔꯦ ꯅꯨꯄꯥꯗꯨ꯫ ꯂꯥꯏꯅꯥꯒꯨꯝ ꯊꯣꯠꯂꯕꯤ ꯃꯥꯒꯤ ꯆꯤꯝꯕꯥꯜꯗꯒꯤ ꯊꯣꯔꯛꯂꯤꯕ ꯇꯥꯊꯤ ꯇꯥꯊꯤꯕ ꯋꯥꯍꯩꯅ ꯏꯀꯥꯏꯕ ꯄꯤꯔꯛꯄꯗꯨ ꯅꯨꯄꯥ ꯃꯥꯁꯨ ꯍꯟꯕ ꯂꯩꯇꯦ꯫ ꯏꯀꯥꯏꯕꯗꯨ ꯈꯪꯖꯤꯟꯗꯨꯅ ꯍꯥꯏꯔꯛꯂꯝꯃꯤ꯫ "ꯑꯩꯗꯤ ꯅꯪꯅ ꯅꯨꯡꯁꯤꯕꯤꯗ꯭ꯔꯤꯐꯥꯎ ꯅꯪꯉꯣꯟꯗ ꯌꯦꯠꯂꯅꯤ꯫ ꯇꯉꯥꯏ ꯐꯗ꯭ꯔꯗꯤ ꯅꯌꯨꯝꯗ ꯐꯥꯎꯕ ꯆꯪꯁꯤꯜꯂꯛꯄ ꯌꯥꯏ꯫" ꯏꯂꯤꯡ ꯂꯤꯡꯅ ꯍꯥꯏꯔꯛꯄ ꯅꯨꯄꯥ ꯃꯥꯒꯤ ꯋꯥꯗꯨꯗ ꯅꯨꯄꯤ ꯃꯥꯁꯨ ꯑꯁꯥꯎꯕꯅ ꯃꯩ ꯍꯧꯔꯤ꯫ ꯑꯗꯨꯅ ꯑꯃꯨꯛ ꯍꯥꯏꯔꯛꯏ, "ꯑꯍ, ꯌꯥꯝ ꯐꯥꯎꯕꯒꯤ ꯋꯥꯅꯤꯅꯦ꯫ ꯐꯔꯦ ꯐꯔꯦ, ꯀꯌꯥꯝ ꯌꯥꯝꯅ ꯐꯥꯎꯒꯦ ꯍꯥꯏꯕꯗꯨ ꯌꯦꯡꯕ ꯇꯥꯔꯦꯗꯅ꯫" ꯑꯁꯤ ꯍꯥꯏꯗꯨꯅ ꯅꯨꯄꯥ ꯃꯥꯒꯤ ꯃꯈꯖꯥꯏꯗꯨꯗ ꯁꯥꯐꯨ ꯀꯟꯅ ꯈꯨꯄꯥꯛꯇꯨꯅ ꯑꯅꯤꯔꯛ ꯊꯥꯖꯤꯜꯂꯤ꯫ ꯏꯔꯦꯜ ꯉꯛꯅ, "ꯑꯦ, ꯀꯩꯅꯣ ꯇꯧꯔꯤꯁꯤꯅ?" ꯑꯁꯤ ꯍꯥꯏꯗꯨꯅ ꯃꯃꯥꯟꯅꯕ ꯋꯤꯜꯕꯤꯌꯔ ꯑꯗꯨ ꯊꯦꯝꯖꯤꯟꯕꯤꯔꯛꯏ꯫ ꯃꯥꯏꯉꯧꯕꯤꯁꯨ ꯏꯉꯛ ꯉꯛꯅ ꯁꯦꯂꯩꯃꯗ ꯑꯣꯟꯁꯤꯟꯗꯨꯅ ꯍꯥꯏꯔꯛꯂꯝꯃꯤ, "ꯍꯩꯃꯥ, ꯅꯪꯕꯨ ꯉꯥꯎꯔꯕꯣ? ꯀꯩꯅꯣ ꯃꯤꯌꯥꯝ ꯃꯥꯡꯁꯤꯗ ꯅꯪꯅ ꯇꯧꯔꯤꯗꯨꯕꯣ? ꯃꯤꯒꯤ ꯃꯃꯥꯏꯗꯨꯗ ꯈꯨꯄꯥꯛꯅ ꯊꯥꯔꯤꯗꯨꯕꯨ ꯍꯧꯅꯕ꯭ꯔꯣ?" "ꯃꯁꯤꯅ ꯊꯣꯛꯅꯕ ꯃꯁꯥꯅ ꯁꯤꯟꯖꯕꯅꯤ, ꯄꯅꯤꯁꯃꯦꯟꯅꯤ꯫ ꯆꯠꯁꯤꯜꯂꯛꯑꯣ꯫" ꯑꯁꯤ ꯍꯥꯏꯅ ꯁꯥꯎꯗꯨꯅ ꯄ꯭ꯔꯞ ꯄ꯭ꯔꯞ ꯊꯣꯛꯈ꯭ꯔꯦ꯫ ꯃꯥꯏꯉꯧꯕꯤ ꯅꯨꯄꯥ ꯑꯅꯤꯗꯨꯗ ꯍꯥꯏꯐꯦꯠ ꯌꯦꯡꯉꯝꯗꯨꯅ ꯍꯥꯏꯔꯛꯑꯝꯃꯤ, "ꯋꯥꯔꯧꯕꯤꯅꯨꯀꯣ, ꯃꯁꯤꯒꯤ ꯅꯨꯄꯤꯁꯦ ꯀꯩꯅꯣꯝꯃ ꯇꯧꯕꯅꯤ꯫ ꯁꯥꯎꯅꯨꯀꯣ, ꯑꯩꯈꯣꯏ ꯑꯃꯨꯛ ꯆꯠꯂꯨꯈꯤꯒꯦ꯫" ꯋꯥꯍꯩ ꯑꯁꯤ ꯈꯛꯇ ꯍꯥꯏꯔꯝꯂꯒ ꯏꯔꯦꯜꯗ ꯃꯤꯠꯆꯤ ꯑꯃ ꯐꯠ ꯈꯠꯆꯤꯜꯂꯝꯗꯨꯅ ꯅꯣꯛꯃꯤ ꯅꯣꯛꯃꯤ ꯇꯧꯅ ꯆꯠꯈ꯭ꯔꯦ꯫ ꯋꯤꯜꯕꯤꯌꯔ ꯀꯔꯤꯁꯨ ꯁꯥꯎꯗꯦ꯫ ꯁꯤꯂꯩꯃꯅ ꯃꯥꯒꯤ ꯈꯖꯥꯏꯗ ꯈꯨꯄꯥꯛꯅ ꯊꯥꯔꯝꯕ ꯑꯗꯨ ꯃꯐꯝ ꯑꯗꯨ ꯇꯞꯅ ꯅꯥꯟꯗꯨꯅ ꯆꯨꯞꯊꯣꯔꯛꯏ꯫ ꯏꯔꯦꯜ ꯉꯛꯅ, "ꯑꯦꯍꯦ, ꯀꯩꯅꯣ ꯇꯧꯔꯤꯗꯨꯅ? ꯈꯨꯄꯥꯛꯅ ꯊꯥꯕꯤꯔꯝꯕꯗꯨꯗ ꯅꯪꯗꯤ ꯍꯔꯥꯎꯔꯤ ꯑꯣꯏꯔꯦ?" ꯋꯤꯜꯕꯤꯌꯔ, "ꯍꯣꯏ, ꯂꯥꯏꯅꯥꯒꯨꯝꯅ ꯊꯣꯠꯂꯕꯤ ꯇꯥꯅꯧꯕꯤ ꯈꯨꯠꯁꯥꯗꯨꯅ ꯄꯥꯈꯪ ꯈꯖꯥꯏꯗ ꯊꯥꯔꯝꯕ ꯈꯨꯄꯥꯛꯇꯨꯗꯤ ꯂꯁꯤꯡꯅ ꯅꯥꯟꯕꯒꯨꯝꯕꯅꯤ ꯈꯪꯂꯕꯣ? ꯅꯪꯗꯤ ꯆꯥꯛꯂꯤ ꯑꯣꯏꯔꯝꯅꯤꯅꯦ, ꯁꯨꯃꯥꯏꯅ ꯅꯄꯨꯟꯁꯤꯗ ꯅꯨꯄꯤꯒꯤ ꯈꯨꯠꯁꯥꯅꯒ ꯄꯥꯏꯕꯤꯔꯝꯗꯕꯗꯨꯗ꯫ ꯑꯗꯨꯕꯨ ꯃꯥꯅ ꯍꯟꯖꯤꯟ ꯍꯟꯖꯤꯟ ꯀꯌꯥꯔꯛ ꯊꯥꯔꯕꯁꯨ ꯑꯩꯗꯤ ꯃꯥꯅ ꯅꯨꯡꯁꯤ ꯍꯥꯏꯗ꯭ꯔꯤꯈꯩꯗꯤ ꯍꯥꯏꯈꯤꯅꯤ꯫" ꯅꯣꯛꯃꯤ ꯅꯣꯛꯃꯤ ꯇꯧꯅ ꯍꯥꯏꯔꯛꯂꯤꯕ ꯅꯨꯄꯥ ꯃꯥꯒꯤ ꯋꯥꯍꯩ ꯑꯗꯨ ꯏꯔꯦꯜ ꯉꯛꯆꯥꯟꯅꯅ, "ꯑꯦꯍꯦ, ꯆꯥꯛꯆꯗꯦꯀꯣ ꯑꯩ꯫ ꯀꯕꯤꯒꯤ ꯁ꯭ꯀ꯭ꯔꯤꯞꯅ ꯂꯩꯅꯥꯒꯨꯝꯅ ꯊꯣꯠꯂꯕꯤ ꯇꯥꯅꯧꯕꯤ ꯈꯨꯠꯁꯥꯅꯤ ꯀꯥꯏꯅ ꯁꯩꯊꯥꯕꯒꯤ ꯋꯥꯅꯤꯅꯦ꯫ ꯇꯤꯡꯈꯪ ꯄꯥꯟꯕ ꯃꯍꯨ ꯄꯨꯕꯤꯅꯤꯗꯤ ꯈꯪꯉꯨꯅꯨꯀꯣ ꯅꯪ꯫ ꯑꯁ, ꯐꯔꯦꯁꯦ, ꯆꯠꯁꯦ꯫" ꯑꯅꯤꯗꯨ ꯉꯥꯏꯍꯥꯛ ꯋꯥꯔꯤ ꯋꯥꯇꯥꯏ ꯇꯧꯔꯝꯗꯨꯅ ꯒꯥꯔꯤ ꯑꯗꯨ ꯊꯧꯗꯨꯅ ꯃꯣꯡꯍꯥꯗ ꯆꯦꯟꯆꯠ ꯇꯧꯅ ꯃꯌꯨꯝ ꯇꯝꯅ ꯆꯠꯈ꯭ꯔꯦ꯫ ꯅꯤꯡꯁꯤꯡꯂꯛꯏ, ꯃꯤꯠꯃꯥꯡꯗ ꯁꯪ ꯁꯪ ꯎꯔꯛꯏ ꯍꯧꯈ꯭ꯔꯕ ꯄꯨꯟꯁꯤꯒꯤ ꯅꯨꯡꯉꯥꯏ ꯅꯨꯡꯉꯥꯏꯔꯕ, ꯅꯨꯡꯁꯤ ꯅꯨꯡꯁꯤꯔꯕ ꯃꯤꯀꯨꯞꯁꯤꯡ ꯑꯗꯨ꯫ ꯃꯗꯨ ꯅꯤꯡꯁꯤꯡꯂꯛꯄꯗ ꯅꯨꯄꯥ ꯃꯍꯥꯛ ꯑꯗꯨ ꯃꯥꯏꯊꯣꯡ ꯃꯀꯥ ꯂꯥꯝꯅ ꯃꯣꯃꯣꯟ ꯅꯣꯛꯆꯔꯤ꯫ ꯑꯗꯨꯒ ꯅꯨꯡꯁꯤꯕꯤ ꯗꯥꯏꯔꯤ ꯑꯗꯨ ꯈꯣꯝꯖꯤꯟꯗꯨꯅ ꯃꯆꯤꯟꯗꯁꯨ ꯃꯨꯔꯨꯝ ꯃꯨꯔꯨꯝ ꯁꯣꯜꯂꯛꯑꯝꯃꯤ꯫ ꯅꯪꯒꯤ ꯋꯥꯈꯜꯗ ꯊꯃꯣꯏꯁꯤꯅ ꯀꯌꯥꯗ ꯄꯦꯟꯖꯕ꯫ ꯃꯤꯀꯨꯞ ꯑꯃꯇꯪ ꯑꯣꯏꯔꯕꯁꯨ ꯊꯃꯣꯏ ꯄꯦꯟꯅ ꯅꯨꯡꯁꯤ ꯋꯥꯍꯩ ꯀꯌꯥꯕꯨ ꯆꯤꯝꯕꯥꯜ ꯊꯣꯛꯅ ꯅꯥꯞꯄꯒꯤ ꯅꯥꯆꯣꯡꯒꯨꯝ ꯊꯃꯣꯏꯒꯤ ꯅꯀꯥꯅꯨꯡꯗ ꯂꯦꯡꯗꯅ ꯐꯖꯕ ꯄꯣꯝꯕꯒꯤꯁꯨ ꯍꯧꯔꯛꯐꯝ, ꯅꯨꯡꯁꯤꯕꯒꯤ ꯏꯇꯤꯟꯐꯝꯁꯨ ꯑꯣꯏꯔꯕꯗ ꯅꯪꯅ ꯑꯩꯒꯤ ꯊꯃꯣꯏꯒꯤ ꯃꯄꯨꯅ꯫ ꯅꯪꯗꯤ ꯑꯩꯒꯤ ꯁꯦꯡꯂꯕ, ꯑꯃꯛꯄ ꯌꯥꯎꯗ꯭ꯔꯕ ꯊꯋꯥꯏꯒꯤ ꯃꯕꯦꯝꯃ, ꯊꯃꯣꯏꯒꯤ ꯅꯨꯡꯁꯤꯕꯤꯅꯤ꯫ ꯀꯅꯥꯒꯤꯁꯨ ꯑꯣꯏꯍꯟꯅꯤꯡꯗꯦ, ꯑꯩꯇꯒꯤ ꯑꯣꯏꯅꯤꯡꯏ꯫ ꯑꯩ ꯈꯛꯇꯒꯤ ꯏꯐꯝꯗꯒꯤꯁꯨ ꯂꯥꯞꯊꯣꯛꯍꯟꯅꯤꯡꯗꯦ꯫ ꯃꯤꯀꯨꯞ ꯈꯨꯗꯤꯡ ꯌꯦꯡꯖꯅꯤꯡꯏ ꯅꯤꯡꯊꯤꯕꯤ ꯅꯪꯒꯤ ꯃꯥꯏꯊꯣꯡꯗꯣ꯫ ꯍꯥꯏꯈꯤꯅꯤ, ꯍꯥꯏꯒꯦ, ꯅꯨꯡꯁꯤ, ꯑꯩ ꯅꯪꯕꯨ ꯊꯃꯣꯏ ꯁꯦꯡꯅ ꯅꯨꯡꯁꯤ꯫ ꯐꯨꯝꯗꯨꯅ ꯊꯝꯂꯤꯕ ꯑꯩꯒꯤ ꯅꯨꯡꯁꯤꯕꯁꯦ ꯍꯌꯦꯡꯒꯤ ꯄ꯭ꯔꯄꯣꯁ ꯗꯦꯒ ꯃꯔꯤ ꯂꯩꯅꯅ ꯅꯐꯝꯗ ꯊꯃꯣꯏ ꯄꯦꯟꯅ ꯅꯨꯡꯁꯤ ꯍꯥꯏꯖꯒꯅꯤ꯫ ꯉꯥꯎꯍꯜꯂꯦ ꯇꯁꯦꯡꯅ ꯅꯨꯄꯥ ꯃꯥꯒꯤ ꯊꯃꯣꯏꯕꯨ ꯍꯨꯕꯤꯒꯤ ꯂꯥꯏꯔꯦꯝꯕꯤ ꯅꯪꯅ꯫ ꯍꯥꯏꯒꯦ, ꯅꯪꯗꯤ ꯂꯥꯏꯔꯦꯝꯕꯤꯅꯤ, ꯂꯥꯏꯔꯦꯝꯕꯤ꯫ ꯃꯤꯁꯨꯝ ꯍꯩꯕꯤ, ꯁꯛꯇꯝꯗꯨꯅ ꯄꯥꯈꯪ ꯊꯃꯣꯏꯕꯨ ꯈꯨꯗꯨꯝ ꯆꯟꯕꯤꯈꯤꯕꯅꯤ꯫ ꯉꯥꯎꯏꯗ, ꯃꯥꯂꯪꯕ ꯅꯪꯁꯨ꯫ ꯅꯥꯀꯦꯟꯊꯥꯒꯤꯁꯨ ꯌꯦꯅꯤꯡꯊꯥ ꯂꯩ ꯍꯥꯏꯕꯗꯨ ꯊꯣꯛꯂꯔꯦ ꯉꯁꯤꯗꯤ ꯆꯝꯂꯕ ꯅꯨꯄꯥ ꯃꯥꯒꯤ ꯃꯐꯝꯗ꯫ ꯋꯤꯜꯕꯤꯌꯔ ꯋꯥꯍꯩꯁꯤꯡ ꯑꯗꯨ ꯃꯆꯤꯟꯗ ꯃꯨꯔꯨꯝ ꯃꯨꯔꯨꯝ ꯁꯣꯜꯂꯝꯗꯨꯅ ꯃꯈꯨꯠꯇ ꯄꯥꯏꯔꯤꯕ ꯅꯨꯡꯁꯤꯕꯤ ꯗꯥꯏꯔꯤ ꯑꯃꯗꯤ ꯄꯦꯟ ꯑꯗꯨ ꯇꯦꯕꯜ ꯑꯗꯨꯗ ꯊꯝꯗꯨꯅ ꯅꯣꯛꯃꯤ ꯅꯣꯛꯃꯤ ꯇꯧꯅ ꯃꯥꯒꯤ ꯐꯃꯨꯡ ꯑꯗꯨꯗ ꯀꯥꯈꯠꯇꯨꯅ ꯅꯤꯡꯉꯥꯏꯗꯅ ꯇꯨꯝꯊꯈ꯭ꯔꯦ꯫ ꯑꯌꯨꯛꯀꯤ ꯃꯇꯝꯅꯤ꯫ ꯁꯤꯂꯩꯃ ꯃꯥꯒꯤ ꯀꯥꯒꯤ ꯑꯀꯣꯏꯕꯗ ꯊꯥꯔꯤꯕ ꯁꯣꯐꯥꯗꯨꯗ ꯐꯝꯊꯗꯨꯅ ꯃꯃꯥꯟꯅꯕꯤ ꯃꯩꯉꯧꯕꯤꯒ ꯐꯣꯟꯗ ꯋꯥꯔꯤ ꯁꯥꯟꯅꯔꯤ꯫ ꯁꯤꯂꯩꯃ ꯅꯣꯛꯃꯤ ꯅꯣꯛꯃꯤ ꯇꯧꯅ, "ꯑꯗꯨꯅꯦ ꯍꯥꯏꯋꯥꯅꯤ꯫ ꯑꯁ, ꯈꯪꯗꯦꯗ꯫ ꯉꯁꯤꯗꯤ ꯀꯣꯂꯦꯖꯀꯁꯦ ꯆꯠꯂꯔꯣꯏꯁꯤꯔ ꯈꯪꯗ꯭ꯔꯦ꯫" ꯑꯁꯣꯝꯗꯒꯤ ꯃꯩꯉꯧꯕꯤ ꯉꯛꯅ, "ꯏꯍꯦ, ꯀꯩꯒꯤꯅꯣ ꯍꯥꯏꯁꯦ? ꯌꯥꯝ ꯄꯛꯇ꯭ꯔꯦ ꯏꯕꯦꯝꯃ ꯅꯪ꯫" ꯁꯤꯂꯩꯃ ꯃꯃꯥꯏꯗꯨ ꯈꯖꯤꯛ ꯅꯣꯛꯊꯗꯨꯅ, "ꯈꯪꯗꯦ, ꯉꯁꯤꯗꯤ ꯄ꯭ꯔꯄꯣꯁ ꯗꯦꯅꯤꯅ ꯆꯠꯅꯤꯡꯗ꯭ꯔꯕ? ꯍꯣꯔꯦꯟ ꯑꯃꯗꯨꯅ ꯄ꯭ꯔꯄꯣꯁ ꯇꯧꯔꯛꯑꯗꯤ ꯀꯩꯅꯣꯕ ꯑꯩꯅ ꯈꯨꯝꯗꯣꯏꯗꯨꯕꯣ?" ꯃꯥꯏꯉꯧꯕꯤꯁꯨ ꯅꯣꯛꯃꯤ ꯅꯣꯛꯃꯤ ꯇꯧꯗꯨꯅ ꯁꯠ ꯈꯨꯝꯂꯛꯑꯝꯃꯤ꯫ "ꯏꯁ, ꯑꯗꯨꯒꯤꯔ ꯅꯪꯅ ꯆꯠꯅꯤꯡꯗ꯭ꯔꯤ ꯀꯥꯏꯅ ꯇꯧꯔꯤꯁꯦ? ꯐꯅ ꯑꯗꯨꯝ ꯐꯗꯣꯏꯅꯤ ꯀꯩꯅꯣ꯫ ꯃꯥꯅꯒ ꯅꯪꯉꯣꯟꯗ ꯄ꯭ꯔꯄꯣꯁꯀ ꯇꯧꯔꯛꯑꯗꯤ꯫ ꯍꯥꯟꯅꯗꯒꯤꯁꯨ ꯌꯥꯝꯅ ꯉꯥꯎꯖꯔꯤꯗꯨꯕꯣ꯫ ꯀ꯭ꯂꯥꯁꯇꯒ ꯑꯣꯖꯥꯅ ꯂꯥꯏꯔꯤꯛ ꯇꯥꯛꯄꯒ ꯆꯪꯗꯈꯩ ꯅꯪꯉꯣꯟꯗ ꯆꯦꯞꯊ ꯆꯦꯞꯊ ꯇꯨꯃꯤꯟ ꯇꯨꯃꯤꯟ ꯌꯦꯡꯖꯔꯤꯗꯣ ꯀꯣꯛ ꯌꯥꯎꯊꯣꯛꯈꯣ ꯀꯩꯅꯣ꯫ ꯃꯁꯛ ꯍꯥꯏꯔ ꯅꯥꯞ ꯅꯥꯞ ꯂꯥꯎꯈꯩ ꯐꯖꯩ꯫ ꯑꯩꯁꯨ ꯃꯥꯒꯤ ꯃꯃꯥꯟꯅꯕ ꯏꯔꯦꯜꯗꯣ ꯌꯥꯝ ꯉꯥꯎꯖꯔꯛꯆꯥꯅꯤ꯫ ꯑꯩꯅ ꯅꯨꯄꯤꯒꯤ ꯃꯄꯣꯛꯇ ꯄꯣꯛꯂꯝꯕꯒꯤ ꯏꯆꯤꯜꯁꯤꯅ ꯅꯨꯡꯁꯤ ꯐꯣꯡꯗꯣꯛꯄ ꯉꯝꯗꯕꯩ ꯋꯥꯅꯤ꯫ ꯃꯥꯅꯁꯨ ꯑꯩꯕꯨ ꯅꯨꯡꯁꯤꯔꯝꯒꯅꯤ꯫ ꯃꯥꯒꯤ ꯃꯥꯏꯊꯣꯡꯗ ꯑꯩꯒꯤ ꯅꯨꯡꯁꯤ ꯃꯃꯤ ꯇꯥꯏꯌꯦꯕ꯫ ꯃꯥꯅꯒ ꯍꯣꯔꯦꯟ ꯄ꯭ꯔꯄꯣꯁꯀ ꯇꯧꯔꯛꯂꯕ ꯀꯣꯛ ꯌꯥꯊꯣꯛꯈꯤꯗꯣꯏꯅꯦ ꯑꯩꯗꯤ꯫ ꯅꯨꯡꯁꯤꯗꯕꯗꯤ ꯅꯠꯇꯦ, ꯄꯥꯝꯗꯕꯁꯨ ꯅꯠꯇꯦ꯫ ꯑꯗꯨꯕꯨ ꯄꯥꯡꯒꯜ ꯊꯣꯛꯄ ꯉꯝꯈꯤꯗꯕꯅ ꯐꯣꯡꯗꯣꯛꯀꯦ ꯈꯟꯕ ꯋꯥꯍꯩꯗꯤ ꯐꯣꯡꯗꯣꯛꯄ ꯉꯝꯈꯤꯗꯕꯅꯤ꯫ ꯂꯥꯠꯆꯔꯤꯕꯅꯤ ꯅꯨꯄꯥ ꯃꯥꯒꯤ ꯁꯛꯇꯝꯇꯕꯨ ꯉꯁꯤꯁꯨ ꯃꯥꯏꯉꯧꯕꯤꯒꯤ ꯊꯃꯣꯏꯗ꯫ ꯃꯥꯏꯉꯧꯕꯤꯒꯤ ꯏꯊꯥ ꯊꯥꯖꯗꯅ ꯍꯥꯏꯔꯛꯂꯤꯕ ꯋꯥꯗꯨ ꯇꯥꯕꯗ ꯁꯦꯂꯩꯃ ꯋꯥꯈꯜ ꯇꯔꯪ ꯆꯠꯈ꯭ꯔꯦ꯫ ꯉꯥꯏꯍꯥꯛ ꯈꯟꯊꯔꯗꯨꯅ ꯈꯣꯟꯖꯦꯜ ꯈꯖꯤꯛ ꯇꯞꯅ ꯁꯦꯝꯗꯨꯅ ꯍꯥꯏꯔꯛꯂꯝꯃꯤ꯫ "ꯑꯦ, ꯅꯪꯗꯤ ꯃꯅꯨꯡꯗ ꯌꯥꯝ ꯇꯧꯔꯝꯃꯤ ꯑꯣꯏꯔꯦ꯫ ꯑꯩꯈꯣꯏꯗꯒ ꯈꯪꯍꯟꯗꯦꯀꯣ꯫ ꯐꯔꯦ ꯐꯔꯦ, ꯅꯍꯥꯟꯗꯒꯤ ꯑꯩꯅ ꯁꯨꯝ ꯂꯛꯅꯕꯤꯕꯗꯨꯗ ꯑꯩꯁꯦ ꯊꯃꯣꯏ ꯄꯥꯟꯗꯕꯤꯅꯤ ꯀꯥꯏꯅ ꯈꯜꯂ ꯃꯥꯜꯂꯦ꯫ ꯐꯩ ꯐꯩ, ꯈꯪꯅꯤꯕ꯫ ꯉꯁꯤꯗꯤ ꯏꯆꯤꯜꯁꯤꯅꯅꯦ ꯅꯨꯡꯁꯤ ꯐꯣꯡꯗꯣꯛꯀꯦ꯫" ꯑꯁꯨꯛ ꯁꯥꯡꯕ ꯃꯇꯝꯁꯤꯗ ꯅꯨꯄꯥ ꯃꯥꯒꯤ ꯅꯨꯡꯁꯤꯕꯕꯨ ꯀꯔꯤꯁꯨ ꯈꯟꯗ ꯂꯥꯛꯈꯤꯕꯅꯤ꯫ ꯉꯁꯤꯗꯤ ꯅꯨꯡꯁꯤ ꯐꯣꯡꯗꯣꯛꯀꯦ ꯍꯥꯏꯔꯛꯄ ꯑꯁꯤꯗ ꯁꯤꯂꯩꯃꯒꯤ ꯋꯥꯗꯨꯗ ꯃꯃꯥꯟꯅꯕꯤ ꯃꯥꯏꯉꯧꯕꯤꯗꯨ ꯃꯃꯤꯠ ꯀꯨꯞꯇ ꯃꯨꯟꯅ ꯆꯞ ꯌꯦꯡꯗꯨꯅ ꯋꯥ ꯃꯈꯥ ꯇꯥꯔꯛꯏ꯫ "ꯑꯣ, ꯅꯪꯁꯨ ꯅꯍꯥꯟꯗꯒꯤ ꯄꯥꯝꯅ ꯄꯥꯝꯅ ꯅꯨꯡꯁꯤ ꯅꯨꯡꯁꯤꯅ ꯇꯧꯁꯟꯅꯔꯤ ꯖꯥꯠ ꯑꯣꯏꯔꯦ꯫ ꯍꯧꯗꯣꯡ ꯂꯝꯕꯣꯏꯕꯅ ꯆꯐꯨ ꯉꯝꯕꯤ ꯍꯥꯏꯗꯣ ꯑꯩꯈꯣꯏ ꯂꯥꯏꯔꯦꯝꯕꯤꯒꯤ ꯍꯥꯛꯇꯛꯁꯤꯗ ꯊꯣꯛꯂꯔꯕꯣꯏꯔꯦ꯫ ꯑꯣ ꯅꯣ, ꯌꯥꯏ ꯌꯥꯏ, ꯅꯪꯒꯤ ꯋꯥꯈꯜꯗꯣ ꯑꯩꯅ ꯌꯥꯏ, ꯑꯩꯅ ꯌꯥꯝ ꯊꯥꯒꯠꯂꯤꯀꯣ꯫ ꯑꯗꯣ ꯑꯩꯕꯨ ꯃꯪꯂ ꯇꯥꯏꯕꯪꯂ? ꯀꯣꯛꯄꯨ ꯉꯥꯎꯁꯜꯂꯛꯑꯦꯗ꯫ ꯅꯍꯥꯟꯗꯒꯤ ꯅꯨꯡꯁꯤꯌꯦꯅ ꯀꯣꯏꯇꯥꯟ ꯇꯥꯟꯅꯔꯛꯄꯗꯨꯗ ꯌꯥꯗ꯭ꯔꯒꯅ ꯉꯁꯤꯗ ꯌꯥꯔꯛꯄꯁꯤꯗ ꯃꯪꯕꯨ ꯃꯥꯜꯂꯤꯅꯦ ꯑꯩꯗꯤ꯫" ꯃꯥꯏꯉꯧꯕꯤꯁꯨ ꯍꯥꯏꯒꯦ ꯌꯥꯎꯅ ꯇꯧꯒꯦ ꯌꯥꯎꯅ ꯇꯧꯔꯤꯅꯤ꯫ ꯁꯣꯝꯗ ꯁꯤꯂꯦꯝ ꯑꯗꯨ ꯏꯀꯥꯏꯕꯅ ꯅꯤꯡꯊꯤꯕꯤ ꯈꯖꯥꯏ ꯑꯗꯨ ꯉꯥꯡꯁꯤꯜꯂꯛꯂꯤ꯫ ꯃꯔꯩ ꯑꯗꯨ ꯈꯖꯤꯛ ꯆꯤꯛꯊꯗꯨꯅ ꯂꯂꯠ ꯇꯧꯅ ꯈꯨꯝꯂꯛꯑꯝꯃꯤ꯫ "ꯅꯪꯁꯨꯕ ꯌꯥꯝ ꯉꯝꯈ꯭ꯔ ꯄꯣꯠꯅꯤ꯫ ꯊꯝꯃꯦ ꯑꯩ꯫" ꯋꯥ ꯃꯈꯥ ꯇꯥꯔꯝꯗ ꯏꯀꯥꯏꯒꯨꯝ ꯀꯩꯒꯨꯝ ꯐꯣꯟ ꯑꯗꯨ ꯐꯠ ꯊꯝꯃꯤ꯫ ꯕꯦꯜꯀꯣꯅꯤ ꯑꯗꯨꯒꯤ ꯃꯌꯥꯏ ꯑꯣꯏꯔꯞꯅ ꯊꯥꯔꯤꯕ ꯆꯤꯌꯔ ꯑꯗꯨꯗ ꯇꯞꯅ ꯐꯝꯊꯔꯛꯏ꯫ ꯁꯣꯔ ꯑꯁꯥꯡꯕ ꯑꯃꯁꯨ ꯍꯣꯟꯗꯣꯛꯇꯨꯅ ꯑꯌꯦꯡꯕ ꯑꯃꯗ ꯇꯨꯃꯤꯟꯅ ꯌꯦꯡꯗꯨꯅ ꯂꯩꯈ꯭ꯔꯦ꯫ ꯑꯃꯨꯛꯁꯨ ꯅꯨꯡꯁꯤꯔꯕ, ꯄꯨꯟꯁꯤꯗ ꯀꯥꯎꯕꯁꯨ ꯉꯝꯂꯔꯣꯏꯗꯕ ꯃꯤꯀꯨꯞ ꯑꯃ ꯉꯁꯤꯁꯨ ꯃꯤꯠꯃꯥꯡꯁꯤꯗ ꯅꯪꯍꯧꯅꯅ ꯅꯤꯡꯁꯤꯡꯍꯜꯂꯛꯏ꯫ "ꯀꯩꯕ? ꯑꯩꯁꯦ ꯅꯨꯡꯁꯤꯕ? ꯅꯪꯅ ꯅꯨꯡꯁꯤ ꯍꯦꯛꯇ ꯍꯥꯏꯔꯒ ꯑꯩꯅ ꯇꯔꯥꯏ ꯇꯔꯥꯏ ꯌꯥꯔꯛꯀꯅꯤ ꯈꯟꯕ꯭ꯔꯕ? ꯍꯥ? ꯑꯩꯅ ꯀꯣꯂꯦꯖ ꯀꯥꯔꯛꯄꯗꯒꯤꯅꯤ ꯅꯪꯅ ꯑꯩꯉꯣꯟꯗ ꯌꯦꯡꯂꯤꯕ ꯃꯤꯠꯌꯦꯡ꯫ ꯑꯩꯅ ꯈꯪꯂꯝꯂꯣꯏ ꯀꯥꯏꯅ ꯈꯟꯕ꯭ꯔꯣ? ꯅꯪꯉꯣꯟꯗ ꯀꯌꯥꯔꯛ ꯍꯟꯅ ꯍꯥꯟꯅ ꯍꯥꯏꯈ꯭ꯔꯕ ꯅꯠꯇ꯭ꯔꯣ ꯑꯩꯉꯣꯟꯗ ꯗꯤꯁꯇꯔꯕ ꯇꯧꯔꯛꯀꯅꯨ ꯍꯥꯏꯗꯨꯅ? ꯉꯁꯤꯗꯤ ꯉꯁꯤ ꯑꯣꯏꯔꯦ꯫ ꯃꯇꯨꯡꯗ ꯁꯨꯃꯥꯏꯅꯒ ꯑꯃꯨꯛ ꯍꯥꯏꯔꯛꯑꯕ ꯑꯩꯕꯨ ꯐꯠꯇꯦ ꯍꯥꯏꯅꯨ꯫ ꯍꯣ, ꯌꯥꯝ ꯐꯥꯎꯕꯒꯤ ꯋꯥꯅꯤꯅꯦ꯫ ꯐꯔꯦ, ꯐꯔꯦ, ꯀꯌꯥꯝ ꯌꯥꯝꯅ ꯐꯥꯎꯒꯦ ꯍꯥꯏꯗꯣ ꯌꯦꯡꯕ ꯇꯥꯔꯦꯗꯅ꯫" ꯅꯤꯡꯁꯤꯡꯂꯛꯏ, ꯀꯣꯂꯦꯖ ꯁꯨꯇꯤ ꯊꯥꯔꯛꯄꯒꯤ ꯒꯦꯠꯇ ꯋꯤꯜꯕꯔꯅ ꯃꯉꯣꯟꯗ ꯅꯨꯡꯁꯤ ꯍꯥꯏꯔꯨꯕꯒꯤꯗꯃꯛꯇ ꯃꯤꯌꯥꯝ ꯃꯃꯥꯡꯗ ꯏꯀꯥꯏꯕ ꯄꯤꯈꯤꯕ ꯑꯃꯗꯤ ꯈꯖꯥꯏꯗ ꯈꯨꯄꯥꯛꯅ ꯊꯥꯈꯤꯕ, ꯏꯀꯥꯏ ꯏꯀꯥꯏ ꯆꯠꯈꯤꯕ, ꯃꯗꯨ ꯅꯤꯡꯁꯤꯡꯂꯛꯄꯗ ꯃꯁꯥꯗꯨ ꯃꯇꯣꯝꯇ ꯏꯀꯥꯏꯕ ꯐꯥꯎꯔꯛꯏ꯫ ꯑꯃꯨꯛꯁꯨ ꯅꯨꯡꯉꯥꯏꯇꯕ ꯁꯛꯐꯝ ꯑꯣꯟꯗꯨꯅ ꯃꯆꯤꯟꯗ ꯇꯞꯅ ꯁꯣꯜꯂꯛꯏ꯫ "ꯋꯤꯜꯕꯔ, ꯅꯪ ꯑꯩꯕꯨꯗꯤ ꯋꯥꯔꯧꯒꯅꯨꯀꯣ꯫ ꯅꯪꯒꯤ ꯊꯃꯣꯏ ꯃꯁꯛ ꯈꯪꯂꯨꯗꯕꯅ ꯑꯩꯅ ꯅꯉꯣꯟꯗ ꯍꯟꯖꯤꯟ ꯍꯟꯖꯤꯟ ꯏꯀꯥꯏꯕ ꯄꯤꯈ꯭ꯔꯦ꯫ ꯑꯩꯕꯨꯁꯨ ꯅꯪꯅ ꯅꯨꯡꯁꯤ ꯃꯁꯛ ꯈꯪꯗꯕꯤꯅꯤ ꯍꯥꯏꯅ ꯋꯥꯔꯧꯔꯝꯒꯅꯤ꯫ ꯑꯗꯨꯕꯨ ꯑꯩꯅ ꯂꯥꯏꯔꯕꯤ ꯃꯄꯣꯛꯇ ꯄꯣꯛꯂꯨꯕꯅ ꯅꯪꯒꯤ ꯅꯨꯡꯁꯤꯕꯗꯣ ꯑꯩꯅ ꯃꯃꯜ ꯂꯩꯇꯅ ꯈꯟꯈꯤꯕꯅꯤ꯫ ꯉꯁꯤꯗꯤ ꯑꯩ ꯄꯨꯝꯅꯃꯛ ꯅꯪꯒꯤ ꯊꯃꯣꯏꯕꯨ ꯃꯁꯛ ꯈꯪꯂꯦ꯫ ꯅꯪꯒꯤ ꯊꯃꯣꯏ ꯃꯁꯛ ꯈꯪꯂꯛꯂꯕ ꯃꯤꯀꯨꯞꯁꯤꯗꯗꯤ ꯏꯁꯥꯅ ꯏꯁꯥꯕꯨ ꯏꯀꯥꯏꯕ ꯐꯥꯎꯔꯛꯂꯦ꯫ ꯑꯩꯁꯦ ꯏꯀꯥꯏ ꯈꯪꯃꯟꯗꯦꯀꯣ꯫" ꯋꯥꯍꯩ ꯈꯔ ꯑꯁꯤ ꯃꯆꯤꯟꯗ ꯁꯣꯜꯂꯛꯏ, ꯑꯗꯨꯒ ꯈꯣꯡꯐꯝ ꯆꯦꯠꯅ ꯂꯦꯞꯂꯛꯏ꯫ ꯄꯨꯟꯁꯤ ꯆꯨꯞꯄ ꯅꯪꯒꯤꯗꯃꯛ ꯂꯦꯞꯂꯒꯦ ꯍꯥꯏꯕꯒꯤ ꯐꯤꯔꯦꯞꯇ꯫ ꯁ꯭ꯇꯨꯗꯦꯟ ꯃꯌꯥꯝꯗꯨꯁꯨ ꯍꯥꯟꯅꯒꯨꯝ ꯃꯁꯥ ꯃꯁꯥꯒꯤ ꯀ꯭ꯂꯥꯁꯇ ꯆꯪꯅꯔꯛꯇꯨꯅ ꯃꯥꯒꯤ ꯃꯥꯒꯤ ꯕꯦꯟꯆꯇꯨꯗ ꯐꯝꯅꯔꯤ꯫ ꯑꯣꯖꯥ ꯑꯃ ꯆꯪꯂꯛꯇꯨꯅ ꯔꯣꯜ ꯀꯧꯔꯕ ꯃꯇꯨꯡ, ꯉꯔꯥꯡ ꯕꯥꯏꯑꯣꯒꯤ ꯆꯦꯞꯇꯔ ꯅꯝꯕꯔ 13 ꯇꯥꯛꯄ ꯂꯣꯏꯁꯤꯜꯍꯧꯗꯕ ꯑꯗꯨ ꯃꯈꯥ ꯆꯠꯊꯔꯛꯏ꯫ ꯑꯁꯨꯝ ꯇꯧꯅ ꯀ꯭ꯂꯥꯁꯁꯨ ꯃꯊꯪ ꯃꯊꯪ ꯇꯧꯕ ꯂꯣꯏꯔꯗꯨꯅ ꯀꯣꯂꯦꯖ ꯁꯨꯇꯤ ꯃꯇꯝ ꯑꯣꯏꯔꯛꯂꯦ꯫ ꯅꯨꯄꯤ ꯑꯅꯤꯗꯨꯁꯨ ꯌꯥꯝ ꯂꯦꯝꯅ ꯇꯞꯅ ꯇꯞꯅ ꯃꯣꯡ ꯍꯥꯗ ꯀꯣꯂꯦꯖꯇꯨꯗꯒꯤ ꯒꯦꯠ ꯇꯝꯅ ꯊꯣꯛꯂꯛꯑꯝꯃꯤ꯫ ꯅꯨꯄꯥ ꯑꯅꯤꯗꯨꯁꯨ ꯀꯣꯂꯦꯖꯇꯨꯒꯤ ꯃꯃꯥꯡꯗꯨꯗ ꯂꯦꯞꯇꯨꯅ ꯂꯩꯔꯤ꯫ ꯑꯀꯣꯏꯕꯗꯨꯁꯨ ꯁꯨꯝ ꯌꯦꯡꯂꯛꯄꯅꯤ꯫ ꯅꯨꯡꯁꯤꯖꯕ ꯅꯨꯡꯁꯤꯖꯕꯤ ꯀꯌꯥ ꯑꯃꯁꯨ ꯑꯉꯥꯡꯕ ꯃꯆꯨꯅ ꯂꯩꯇꯦꯡꯕ ꯔꯦꯗ ꯔꯣꯁꯇꯨ ꯄꯤꯅꯗꯨꯅ ꯄ꯭ꯔꯄꯣꯁ ꯇꯧꯅꯔꯤ꯫ ꯃꯗꯨ ꯎꯕꯗ ꯋꯤꯜꯕꯔꯗꯨ ꯕꯦꯒꯀꯤ ꯆꯦꯟ ꯑꯗꯨ ꯁꯠ ꯆꯤꯡꯊꯣꯛꯇꯨꯅ ꯀꯩꯅꯣꯝꯃ ꯂꯧꯊꯣꯔꯛꯇꯨꯅ ꯄꯨꯊꯣꯔꯛꯏ꯫ ꯄꯨꯊꯣꯔꯛꯂꯤꯕ ꯈꯨꯗꯣꯜ ꯑꯗꯨ ꯑꯇꯩ ꯀꯩꯁꯨ ꯅꯠꯇꯦ, ꯔꯦꯗ ꯀꯂꯔꯒꯤ ꯔꯣꯁ ꯑꯃꯗꯤ ꯋꯥꯏꯠ ꯀꯂꯔꯒꯤ ꯇꯦꯗꯤꯅꯤ꯫ ꯋꯤꯜꯕꯔꯒ ꯃꯥꯒꯤ ꯃꯃꯥꯟꯅꯕ ꯏꯔꯦꯜꯒꯗꯨ ꯃꯣꯡ ꯍꯥꯗ ꯅꯣꯡꯃꯤ ꯅꯣꯡꯃꯤ ꯇꯧꯅ ꯊꯣꯛꯃꯤꯟꯅꯔꯛꯏ꯫ ꯅꯨꯄꯤ ꯑꯅꯤꯗꯨꯒꯤ ꯃꯤꯠꯃꯥꯡꯗꯨꯗ ꯆꯞ ꯂꯦꯞꯇꯨꯅ ꯋꯥ ꯃꯆꯦꯠ ꯑꯃ ꯐꯥꯎ ꯍꯥꯏꯗ ꯇꯨꯃꯤꯟ ꯌꯦꯡꯗꯨꯅ ꯂꯩꯈ꯭ꯔꯦ꯫ ꯁꯤꯂꯩꯃꯥ ꯃꯥꯏꯉꯧꯕꯤꯁꯨ ꯆꯞ ꯂꯦꯞꯇꯨꯅ ꯅꯨꯄꯥ ꯑꯅꯤꯗꯨꯗ ꯇꯨꯃꯤꯟ ꯌꯦꯡꯗꯨꯅ ꯂꯩꯈ꯭ꯔꯦ꯫